ꯈꯨꯔꯨꯝꯖꯔꯤ ꯃꯌꯥꯝ꯫ ꯉꯁꯤꯗꯤ ꯈꯥꯃꯦꯟ ꯑꯁꯤꯟꯕ ꯑꯃꯨꯟꯕꯗꯣ ꯑꯗꯨꯒꯤ ꯏꯔꯣꯟꯕ ꯎꯠꯆꯔꯛꯀꯦ꯫ ꯍꯤꯟꯗꯤꯗꯒ ꯍꯥꯏꯔꯒꯅ ꯆꯠꯅꯤ ꯍꯥꯏꯕꯗꯣꯀꯣ꯫ ꯑꯩ ꯀꯤꯆꯟ ꯒꯥꯔꯗꯦꯟꯗ ꯈꯥꯃꯦꯟ ꯑꯁꯤꯟꯕ ꯌꯥꯝ ꯃꯨꯜꯂꯤ꯫ ꯑꯆꯧꯕꯁꯨ ꯃꯨꯜꯂꯤ, ꯃꯆꯥꯁꯨ ꯃꯨꯜꯂꯤ꯫ ꯑꯗꯣ ꯃꯆꯥꯅꯁꯨ ꯁꯦꯝꯕ ꯌꯥꯏ ꯍꯧꯖꯤꯛꯀꯤ ꯔꯦꯁꯤꯄꯤꯁꯦ, ꯑꯆꯧꯕꯅꯁꯨ ꯁꯦꯝꯕ ꯌꯥꯏꯕꯀꯣ꯫ ꯑꯗꯣ ꯍꯧꯖꯤꯛ ꯁꯥꯒꯠꯂꯛꯄꯒ ꯌꯥꯝ ꯆꯥꯟꯅꯕ ꯔꯦꯁꯤꯄꯤꯅꯤ꯫ ꯃꯤ ꯌꯥꯝ ꯆꯥꯟꯅꯕꯅꯦ ꯃꯌꯥꯝ꯫ ꯇꯟꯒ ꯆꯥꯔꯁꯨ ꯌꯥꯏ, ꯑꯗꯒꯤ ꯆꯥꯛꯀ ꯇꯣꯠꯂꯒ ꯆꯥꯕꯁꯨ ꯌꯥꯝ ꯍꯥꯎꯏ꯫ ꯌꯥꯝ ꯂꯥꯏꯅ ꯁꯦꯝꯕ ꯔꯦꯁꯤꯄꯤꯅꯤ ꯃꯌꯥꯝ꯫ ꯍꯧꯖꯤꯛ ꯑꯩ ꯎꯠꯆꯔꯛꯑꯒꯦ꯫ ꯑꯩꯒꯤ ꯃꯣꯔꯣꯛ ꯑꯃꯨꯕꯁꯦ ꯌꯥꯝ ꯐꯖꯕꯅꯤ ꯃꯌꯥꯝ꯫ ꯄꯥꯝꯕꯤꯗꯤ ꯌꯥꯝ ꯀꯟꯅ ꯐꯠꯇꯦꯕꯀꯣ, ꯑꯗꯨ ꯃꯣꯔꯣꯛꯇꯤ ꯌꯥꯝ ꯐꯖꯅ ꯐꯖꯅ ꯄꯥꯜꯂꯤ ꯌꯦꯡꯉꯨ꯫ ꯑꯩꯈꯣꯏ ꯃꯣꯔꯣꯛ ꯌꯥꯝ ꯆꯥꯗꯕ ꯑꯩꯈꯣꯏꯒꯤꯗꯤ ꯑꯗꯨꯝ ꯀꯣꯟꯅꯩꯌꯦꯕ꯫ ꯍꯤꯡꯒꯣꯜ ꯀꯣꯏꯕꯁꯦ ꯌꯥꯝ ꯀꯥꯟꯅꯈ꯭ꯔꯖꯥꯠꯅꯤꯗ꯫ ꯄꯣꯠ ꯈꯤꯇꯪ ꯊꯥꯕꯗꯣ ꯅꯣꯡꯃꯇꯪ ꯑꯣꯏꯔꯁꯨ ꯑꯗꯨꯝ ꯆꯥꯅꯩ꯫ ꯈꯥꯃꯦꯟ ꯑꯁꯤꯟꯕ ꯑꯄꯥꯛꯄꯁꯦ ꯌꯥꯝ ꯄꯥꯜꯂꯦ ꯍꯥꯏꯅ ꯉꯔꯥꯡꯁꯨ ꯍꯦꯛꯑꯦ, ꯑꯗꯨꯅ ꯉꯁꯤ ꯑꯩꯅ ꯃꯔꯤ ꯁꯤꯖꯤꯟꯅꯒꯦ ꯇꯧꯕꯅꯦ, ꯑꯃꯈꯛꯇꯪ ꯍꯦꯛꯑꯒꯦ꯫ ꯑꯗꯨꯒ ꯃꯆꯥꯁꯨ ꯌꯥꯝ ꯄꯥꯜꯂꯤ, ꯃꯆꯥꯁꯨ ꯅꯣꯡꯃ ꯎꯠꯂꯛꯀꯦ꯫ ꯌꯥꯝ ꯍꯥꯎꯕꯅꯦ ꯁꯦ꯫ ꯆꯩꯔꯥꯎꯕꯗ ꯀꯠꯄꯒꯤꯅꯦ ꯂꯩꯅꯦ, ꯀꯨꯁꯨꯝ ꯀꯧꯏ ꯌꯦꯡꯉꯨ꯫ ꯐꯖꯗ꯭ꯔꯥ? ꯁꯥꯠꯄ ꯅꯪꯒꯗ꯭ꯔꯥ ꯈꯪꯗꯦ꯫ ꯌꯦꯡꯉꯨ ꯂꯥꯎ, ꯁꯤꯗꯁꯨ ꯌꯦꯡꯉꯨ ꯂꯥꯎ꯫ ꯐꯖꯅ ꯄꯔꯦꯡ ꯌꯦꯡꯉꯨ, ꯌꯥꯝ ꯂꯩꯔꯗ꯭ꯔꯥ ꯌꯦꯡꯉꯨ꯫ ꯑꯩꯅ ꯍꯦꯛ ꯀꯠꯄ꯫ ꯃꯄꯥꯟ ꯁꯥꯔꯦ, ꯂꯣꯏꯔꯦ꯫ ꯉꯁꯥꯏ ꯍꯦꯛꯇꯗꯤ꯫ ꯃꯌꯥꯝ, ꯑꯩ ꯔꯦꯁꯤꯄꯤꯗꯣ ꯍꯧꯔꯒꯦ꯫ ꯑꯩꯒꯤ ꯇꯋꯥ ꯁꯥꯍꯜꯂꯦ, ꯑꯗꯨꯒ ꯑꯆꯥꯊꯥꯎ ꯈꯤꯇꯪ ꯍꯩꯔꯦ, ꯑꯗꯨꯒ ꯑꯩꯒꯤ ꯈꯥꯃꯦꯟ ꯑꯁꯤꯟꯕꯤ ꯑꯃꯨꯟꯕꯁꯦ, ꯁꯤꯁꯦ ꯃꯔꯤ ꯍꯥꯞꯄꯦ꯫ ꯑꯗꯨꯒꯅꯦ, ꯆꯅꯝ ꯈꯔ ꯍꯥꯞꯄꯦ꯫ ꯌꯥꯝ ꯐꯖꯅ ꯂꯣꯏ ꯆꯥꯝꯊꯣꯛꯑꯕꯅꯤꯀꯣ꯫ ꯑꯗꯨꯒ ꯇꯤꯜꯍꯧꯁꯤꯁꯨ ꯐꯖꯅ ꯆꯥꯝꯃꯒ ꯃꯀꯨ ꯌꯥꯎꯅ ꯆꯥꯝꯃꯤꯅꯦꯕꯀꯣ꯫ ꯈꯤꯇꯪ ꯌꯥꯏꯒꯗꯕꯅꯤꯅ ꯇꯪꯈꯥꯏ ꯈꯥꯏꯗꯣꯛꯑꯦ꯫ ꯑꯗꯨꯒ ꯌꯥꯏꯔꯦ꯫ ꯃꯩꯗꯣ ꯈꯤꯇꯪ ꯃꯤꯗꯤꯌꯝ ꯐ꯭ꯂꯦꯝꯗ ꯇꯧꯔꯒ, ꯑꯗꯨꯒ ꯈꯤꯇꯪ ꯄꯦꯠꯊꯔꯛꯄꯅꯦꯕ, ꯑꯗꯨꯒꯤ ꯃꯇꯥꯡꯗꯨꯗ ꯑꯗꯨꯝ ꯂꯧꯊꯣꯛꯑꯅꯤ꯫ ꯑꯗꯨꯒ ꯃꯔꯛ ꯃꯔꯛꯇ ꯁꯨꯃꯥꯏꯅ ꯃꯈꯥ ꯑꯣꯟꯊꯣꯛꯄꯤꯔꯣꯕꯀꯣ ꯃꯌꯥꯝ꯫ ꯑꯗꯣ ꯁꯨꯃꯥꯏꯅ ꯈꯔ ꯈꯔ ꯄꯦꯜꯂꯛꯄꯅꯦ꯫ ꯑꯩꯁꯦ ꯌꯥꯗꯣꯔꯦ꯫ ꯌꯥꯝ ꯍꯥꯎꯕꯅꯦ ꯁꯤ ꯔꯦꯁꯤꯄꯤꯁꯦ ꯍꯥꯏꯇꯥꯔꯦ꯫ ꯑꯩꯈꯣꯏꯒꯤ ꯏꯆꯝ ꯆꯝꯅꯀꯣ, ꯈꯨꯠ ꯆꯪꯗꯕꯤꯗ, ꯑꯗꯨꯒ ꯑꯩꯈꯣꯏ ꯃꯄꯥꯟꯗ ꯂꯩꯕ ꯑꯩꯈꯣꯏꯒꯤꯒꯨꯝꯕꯒꯤ, ꯑꯩꯈꯣꯏ ꯉꯥꯔꯤꯒ ꯂꯩꯔꯛꯇ꯭ꯔꯀꯥꯟꯗ ꯑꯩꯈꯣꯏ ꯏꯔꯣꯟꯕꯒꯤ ꯇꯥꯏꯞꯇ ꯑꯗꯨꯝ ꯁꯨꯃꯥꯏꯅ ꯆꯥꯕꯀꯣ꯫ ꯂꯣꯏꯔꯦ, ꯃꯨꯠꯊꯠꯂꯦ, ꯑꯗꯨꯒ ꯏꯪꯍꯜꯂꯦ꯫ ꯑꯩꯁꯦ ꯈꯤꯇꯪꯗꯤ ꯁꯥꯔꯤꯕꯀꯣ, ꯆꯥꯛ ꯆꯥꯕꯒꯤ ꯃꯇꯝ ꯌꯧꯁꯤꯜꯂꯛꯄꯒꯤ꯫ ꯉꯁꯥꯏ ꯇꯤꯜꯍꯧꯗꯨꯅꯦ ꯑꯗꯨ ꯃꯌꯥꯝꯗꯣ ꯁꯤꯁꯦ꯫ ꯑꯗꯨꯒꯅꯦ, ꯑꯩꯗꯤ ꯁꯤꯒꯤ ꯑꯩꯈꯣꯏꯒꯤ ꯍꯦꯟ ꯒ꯭ꯔꯥꯏꯟꯗꯔꯁꯤꯗ ꯇꯛꯈꯥꯏꯒꯦ ꯇꯧꯕꯅꯦ, ꯑꯗꯣ ꯍꯦꯟ ꯒ꯭ꯔꯥꯏꯟꯗꯔ ꯀꯩꯝꯇ ꯗꯔꯀꯥꯔ ꯇꯥꯗꯦ ꯃꯌꯥꯝ꯫ ꯏꯔꯣꯟꯕꯗꯧꯅ ꯑꯗꯨꯝ ꯑꯩꯈꯣꯏꯒꯤ ꯀꯣꯝꯄꯥꯛ ꯑꯃꯗ ꯅꯠꯇ꯭ꯔꯒ ꯕꯥꯎꯜ ꯑꯃꯗ ꯑꯗꯨꯝ ꯏꯔꯣꯟꯕꯒꯤ ꯑꯩꯈꯣꯏꯒꯤ ꯒ꯭ꯂꯥꯁ ꯃꯅꯨꯡꯗ ꯇꯛꯈꯥꯏꯕꯗꯣ ꯑꯗꯨꯃꯥꯏꯅ ꯑꯗꯨꯝ ꯇꯛꯈꯥꯏꯕꯤꯌꯣ, ꯑꯗꯨꯃꯥꯏꯅ ꯌꯥꯕꯅꯦ꯫ ꯑꯗꯨ ꯑꯩꯗꯤ ꯁꯨꯃꯥꯏꯅ ꯍꯦꯟ ꯒ꯭ꯔꯥꯏꯟꯗꯔꯁꯤꯗ ꯑꯗꯨꯝ ꯁꯤꯖꯤꯟꯅꯔꯒꯦ꯫ ꯁꯤꯅ ꯆꯅꯝꯗꯨꯅꯦꯕꯀꯣ, ꯆꯅꯝꯗꯨꯒꯤ ꯃꯀꯨꯗꯣ ꯂꯧꯊꯣꯛꯑꯦ, ꯑꯗꯨꯒ ꯈꯥꯃꯦꯟ ꯑꯁꯤꯟꯕꯤꯒꯤꯁꯨ ꯃꯀꯨꯗꯣ ꯂꯧꯊꯣꯛꯑꯦ, ꯑꯗꯨꯒ ꯐꯖꯅ ꯃꯅꯨꯡꯁꯤꯗ ꯇꯛꯈꯥꯏꯕꯤꯔꯅꯤ, ꯊꯨꯝ ꯈꯔ ꯊꯥꯛꯑꯒ꯫ ꯃꯣꯔꯣꯛꯁꯨ ꯍꯥꯞꯆꯤꯜꯂꯕꯅꯦꯕꯀꯣ ꯃꯌꯥꯝ꯫ ꯑꯗꯨꯒ ꯊꯨꯝ ꯈꯔ ꯍꯥꯞꯄꯦ꯫ ꯃꯣꯔꯣꯛꯇꯤ ꯈꯔ ꯆꯝꯅ ꯆꯥꯔꯦ, ꯀꯩꯅꯣ ꯍꯥꯏꯗ ꯑꯩ ꯃꯣꯔꯣꯛ ꯌꯥꯝ ꯆꯥꯕ ꯉꯝꯗꯦ꯫ ꯑꯗꯨꯒ ꯌꯥꯝ ꯍꯥꯎꯕꯅꯤꯀꯣ ꯃꯌꯥꯝ, ꯊꯥꯖꯗ꯭ꯔꯒ ꯑꯃꯨꯛꯇꯪ ꯌꯦꯡꯕꯤꯌꯣ꯫ ꯇꯟꯒ ꯆꯥꯕꯁꯨ ꯍꯥꯎꯕꯅꯤ, ꯍꯤꯟꯖꯥꯡ ꯁꯥꯏꯠꯇ ꯑꯗꯨꯝ ꯇꯣꯠꯂꯒ ꯆꯥꯕꯁꯨ ꯑꯗꯨꯝ ꯍꯥꯎꯕꯅꯦ꯫ ꯁꯤꯁꯨ ꯌꯥꯝ ꯀꯥꯟꯅꯩ, ꯒ꯭ꯔꯥꯏꯟꯗꯔꯁꯤꯁꯨ, ꯍꯦꯟ ꯒ꯭ꯔꯥꯏꯟꯗꯔꯁꯦ꯫ ꯑꯩ ꯃꯁꯤ ꯌꯥꯝ ꯁꯤꯖꯤꯟꯅꯔꯦ ꯍꯧꯖꯤꯛꯀꯥꯟ꯫ ꯆꯨꯝꯅꯒꯤ ꯏꯂꯦꯛꯇ꯭ꯔꯤꯛ ꯒ꯭ꯔꯥꯏꯟꯗꯔꯗꯨꯗꯤ ꯄꯥꯟꯊꯣꯛꯀ ꯄꯥꯟꯁꯤꯟꯒ ꯌꯥꯝ ꯋꯥꯏꯕꯀꯣ꯫ ꯑꯗꯣ ꯁꯨꯃꯥꯏꯅ ꯂꯣꯏꯔꯦ꯫ ꯑꯗꯨꯒ ꯑꯩꯈꯣꯏꯅ ꯊꯥꯛꯅꯤꯡꯕ ꯑꯃꯨꯛ ꯇꯤꯜꯍꯧ ꯐ꯭ꯔꯦꯁ ꯑꯣꯏꯅ ꯈꯔ ꯊꯥꯛꯑꯁꯨ ꯌꯥꯏ꯫ ꯑꯗꯣ ꯑꯩꯗꯤ ꯐ꯭ꯔꯦꯁ ꯑꯣꯏꯅ ꯇꯤꯜꯍꯧꯗꯤ ꯊꯥꯛꯑꯔꯣꯏꯕꯀꯣ꯫ ꯑꯗꯨꯒ ꯐꯗꯤꯒꯣꯝ ꯉꯁꯥꯏ ꯑꯩꯅ ꯍꯤꯡꯒꯣꯜꯗꯩ ꯈꯔ ꯍꯦꯛꯂꯛꯄꯗꯣ, ꯍꯧꯖꯤꯛꯇꯤ ꯐꯗꯤꯒꯣꯝꯁꯦ ꯂꯣꯏꯁꯤꯜꯂꯦ꯫ ꯑꯩꯈꯣꯏ ꯁ꯭ꯋꯥꯏꯗꯗꯤ ꯀꯥꯂꯦꯟꯗꯗꯤ ꯐꯗꯤꯒꯣꯝ ꯐꯪꯗꯦꯕ, ꯁꯥꯕꯅꯤꯅ ꯊꯥꯕꯗꯁꯨ ꯍꯧꯗꯦ꯫ ꯑꯗꯨꯒ ꯃꯌꯥꯝ ꯃꯁꯛꯁꯦ ꯐꯖꯔꯗ꯭ꯔꯥ ꯌꯦꯡꯉꯨ ꯃꯌꯥꯝ꯫ ꯁꯤ ꯍꯧꯖꯤꯛ ꯌꯥꯝ ꯍꯥꯎꯕꯅꯤ, ꯃꯌꯥꯝꯁꯨ ꯑꯃꯨꯛꯇꯪ ꯆꯥꯕꯤꯌꯣ꯫ ꯈꯥꯃꯦꯟ ꯑꯁꯤꯟꯕ ꯃꯇꯝꯁꯨ ꯑꯣꯏꯔꯦ, ꯁꯥꯒꯠꯂꯛꯄꯁꯨ ꯑꯣꯏꯔꯦ꯫ ꯑꯗꯨꯒ ꯑꯩꯈꯣꯏꯒꯤ ꯆꯥꯕꯗꯁꯨ ꯇꯨꯝꯕꯀꯣ꯫ ꯑꯗꯨꯒ ꯈꯤꯇꯪ ꯆꯤꯅꯤ ꯊꯥꯛꯅꯤꯡꯉꯁꯨ ꯈꯤꯇꯪ ꯆꯤꯅꯤ ꯊꯥꯛꯄ ꯌꯥꯏꯀꯣ꯫ ꯑꯗꯣ ꯆꯤꯅꯤ ꯊꯥꯛꯇꯕꯅꯗꯤ ꯐꯩ, ꯑꯩꯈꯣꯏꯒꯤ ꯁꯨꯃꯥꯏꯅ ꯆꯥꯕꯅ ꯑꯗꯨꯝ꯫ ꯃꯌꯥꯝꯕꯨ ꯊꯥꯒꯠꯆꯔꯤ꯫ Thank you ꯃꯌꯥꯝ, ꯈꯨꯔꯨꯝꯖꯔꯤ꯫